ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕꯒꯤꯗꯃꯛꯇ ꯑꯅꯧꯕ ꯋꯥꯔꯤ ꯃꯆꯥ ꯑꯃ ꯈꯨꯗꯣꯜ ꯇꯝꯖꯔꯤ꯫ ꯋꯥꯔꯤ ꯃꯆꯥ ꯑꯁꯤꯒꯤ ꯃꯃꯤꯡ ꯀꯔꯤ ꯅꯨꯡꯒꯤꯅꯣ? ꯋꯥꯔꯤ ꯃꯆꯥ ꯑꯁꯤꯒꯤ ꯑꯏꯕ R.K. Elangbam. ꯇꯥꯃꯤꯟꯅꯔꯁꯤ ꯋꯥꯔꯤ ꯃꯆꯥ ꯀꯔꯤ ꯅꯨꯡꯒꯤꯅꯣ? ꯃꯈꯣꯏ ꯃꯆꯤꯟ ꯃꯅꯥꯎ ꯑꯍꯨꯝꯅ ꯆꯦꯟꯊꯣꯔꯛꯇꯨꯅ, "ꯏꯃꯥ ꯂꯥꯛꯂꯦ, ꯏꯃꯥ ꯂꯥꯛꯂꯦ" ꯀꯧꯔꯛꯏ꯫ ꯑꯍꯜ ꯑꯣꯏꯔꯕ ꯃꯆꯥꯅꯤꯄꯥ ꯆꯥꯎꯕꯅ ꯃꯃꯥꯒꯤ ꯅꯥꯛꯇ ꯂꯦꯞꯂꯗꯨꯅ, "ꯏꯃꯥ, ꯈꯣꯡꯅ ꯂꯥꯛꯄ꯭ꯔꯥ? ꯃꯅꯤꯁꯤꯗꯤ ꯋꯥꯔꯝꯕ ꯇꯥꯔꯦ"꯫ ꯑꯁꯤ ꯍꯥꯏꯗꯨꯅ ꯃꯃꯥꯒ ꯂꯣꯏꯅꯔꯛꯏꯕ ꯅꯨꯄꯥ ꯃꯆꯥ ꯑꯗꯨꯕꯨ, "ꯂꯥꯎ, ꯏꯌꯥꯝꯕꯒꯤ ꯅꯪꯒꯟꯗ" ꯍꯥꯏꯗꯨꯅ ꯅꯤꯄꯥ ꯃꯆꯥ ꯑꯗꯨꯕꯨ ꯄꯣꯛꯈꯠꯂꯤ꯫ ꯃꯆꯥꯅꯤꯄꯥ ꯑꯍꯨꯝ ꯑꯗꯨꯅ ꯃꯃꯥꯒꯤ ꯃꯅꯥꯛꯇ ꯏꯀꯣꯏ ꯀꯣꯏꯅ ꯂꯦꯞꯂꯗꯨꯅ, "ꯏꯃꯥ ꯂꯥꯛꯀꯅꯤ ꯍꯥꯏꯗꯨꯅ ꯑꯩꯈꯣꯏ ꯀꯔꯤꯃꯠꯇ ꯆꯠꯊꯣꯛꯇ꯭ꯔꯕꯅꯤ"꯫ ꯑꯃꯅ, "ꯑꯩꯈꯣꯏ ꯏꯆꯤꯟ ꯏꯅꯥꯎ ꯑꯍꯨꯝꯅ ꯁꯟꯖꯥꯕꯨꯡ ꯑꯁꯤꯗ ꯏꯃꯥꯕꯨ ꯉꯥꯏꯗꯨꯅ ꯂꯩꯔꯛꯄꯅꯤ, ꯉꯁꯥꯏ ꯑꯌꯨꯛꯇꯒꯤꯅꯤ"꯫ ꯑꯃꯅ, "ꯏꯃꯥ, ꯅꯪ ꯍꯟꯗꯛꯇꯤ ꯆꯠꯈ꯭ꯔꯒꯅꯨ, ꯁꯤꯗ ꯑꯁꯨꯝ ꯂꯩꯔꯣ, ꯑꯩꯈꯣꯏ ꯆꯥꯎꯔꯛꯂꯦꯗꯅ"꯫ ꯑꯃꯅ, "ꯏꯃꯥ, ꯑꯩꯍꯥꯛ ꯍꯟꯗꯛ ꯂꯧ ꯁꯨꯕꯗ ꯄꯩꯁꯥ ꯈꯔ ꯐꯪꯂꯦ, ꯏꯃꯥꯒꯤ ꯌꯨꯝ ꯑꯃ ꯇꯣꯉꯥꯟꯅ ꯁꯥꯒꯦ, ꯃꯅꯤꯒ ꯄꯨꯟꯅ ꯑꯩꯈꯣꯏ ꯃꯉꯥ ꯂꯩꯃꯤꯟꯅꯁꯤ"꯫ ꯑꯇꯣꯞꯄ ꯑꯃꯅ, "ꯃꯤꯒꯤꯗꯤ ꯃꯃꯥ ꯂꯩꯕꯅ ꯑꯋꯥꯠ ꯑꯄꯥ ꯂꯩꯇꯕꯣꯏ ꯅꯤꯡꯏꯗꯣ, ꯑꯩꯈꯣꯏꯒꯤꯗꯤ ꯏꯃꯥ ꯂꯩꯔꯕꯁꯨ ꯂꯩꯇꯕꯒ ꯆꯞ ꯃꯥꯟꯅꯩ꯫ ꯏꯃꯥꯅꯗꯤ ꯑꯩꯈꯣꯏꯕꯨ ꯅꯆꯥꯅꯤ ꯍꯥꯏꯕ ꯅꯤꯡꯁꯤꯡꯕꯤꯗ꯭ꯔꯦꯗꯣ"꯫ ꯃꯆꯥ ꯃꯌꯥꯝꯒꯤ ꯋꯥꯉꯥꯡ ꯑꯁꯦ ꯇꯥꯕꯗ ꯃꯃꯥ ꯑꯣꯏꯕꯤ ꯊꯝꯕꯥꯜꯅ ꯃꯃꯤꯠꯇꯒꯤ ꯃꯄꯤ ꯑꯣꯔꯣ ꯑꯣꯔꯣ ꯆꯤꯟꯊꯩ꯫ ꯀꯔꯤꯁꯨ ꯈꯨꯝꯗꯦ꯫ ꯃꯃꯩꯊꯪꯗ ꯍꯥꯏꯔꯛꯏ, "ꯅꯈꯣꯏꯕꯨ ꯅꯃꯥꯇꯣꯟꯅ ꯂꯨꯅ ꯇꯧꯕꯤꯗ꯭ꯔꯣ?" ꯃꯆꯥ ꯑꯃꯅ, "ꯂꯨꯅ ꯇꯧꯕꯤꯗꯨꯅꯁꯨ ꯑꯄꯣꯛꯄꯗꯤ ꯅꯠꯇꯕꯅꯤꯅ ꯑꯩꯈꯣꯏꯁꯨ ꯁꯥꯎꯅꯤꯡꯕ ꯏꯀꯥꯏꯕꯁꯨ ꯂꯥꯛꯏ꯫ ꯅꯨꯡꯉꯥꯏꯇꯦꯗ ꯏꯃꯥ, ꯃꯤꯅꯁꯨ ꯄꯪꯈꯟ ꯈꯟꯅꯩ꯫ ꯑꯩꯈꯣꯏ ꯂꯤꯁꯤ ꯏꯅꯥꯎꯁꯦ ꯀꯥꯡꯕꯨ ꯑꯃꯅ ꯐꯩ ꯍꯥꯏꯕꯤ, ꯀꯥꯡꯕꯨ ꯑꯃꯅ ꯐꯠꯇꯦꯁꯨ ꯍꯥꯏ꯫ ꯃꯁꯦ ꯄꯨꯝꯅꯃꯛ ꯑꯁꯦ ꯏꯃꯥꯅ ꯁꯤꯗ ꯂꯩꯔꯝꯂꯕꯗꯤ ꯀꯔꯤ ꯊꯣꯛꯎꯒꯗꯒꯦ?" ꯊꯝꯕꯥꯜꯅ, "ꯃꯤꯅ ꯉꯥꯡꯕ ꯇꯥꯔꯨꯅꯨ, ꯑꯊꯥꯞꯄꯗ ꯂꯩꯈ꯭ꯔꯕ ꯑꯩꯍꯥꯛꯇꯤ ꯅꯃꯥ ꯑꯣꯏꯗꯨꯅꯁꯨ ꯅꯃꯥ ꯅꯠꯇ꯭ꯔꯦꯗꯣ꯫ ꯂꯩꯃꯤꯟꯅꯕ ꯑꯁꯤꯅ ꯐꯔꯕꯁꯨ ꯐꯠꯇ꯭ꯔꯕꯁꯨ ꯅꯃꯥꯅꯤ ꯍꯥꯏꯅ ꯅꯤꯡꯉꯨ"꯫ ꯃꯆꯥ ꯑꯍꯜꯅ, "ꯑꯗꯨꯗꯤ ꯏꯃꯥꯗꯤ ꯀꯔꯤꯁꯨ ꯊꯣꯛꯅꯗ꯭ꯔꯕ, ꯃꯔꯤ ꯃꯇꯥ ꯑꯣꯏꯔꯕ?" ꯃꯃꯥꯅ ꯍꯥꯏ, "ꯃꯔꯤ ꯃꯇꯥ ꯍꯥꯏꯕꯗꯣ ꯇꯥꯔꯦꯗꯅ꯫ ꯑꯩꯅ ꯌꯨꯝꯁꯤꯗ ꯂꯥꯛꯇꯨꯅ ꯀꯔꯝꯅ ꯀꯣꯜꯂꯨꯒꯗꯒꯦ?" ꯑꯁꯨꯝꯅ ꯋꯥꯔꯤ ꯁꯥꯗꯨꯅ ꯂꯥꯛꯄꯅ ꯊꯣꯡꯒꯥꯜ ꯆꯪꯂꯛꯂꯦ꯫ ꯊꯣꯡꯒꯥꯜ ꯍꯦꯛ ꯆꯪꯂꯛꯄꯗ ꯊꯝꯕꯥꯜꯒꯤ ꯃꯄꯨꯔꯣꯏꯕ ꯑꯣꯏꯔꯝꯕ ꯕꯣꯀꯨꯜꯅ ꯄꯨꯈ꯭ꯔꯤ ꯃꯄꯥꯜꯗꯒꯤ ꯀꯧꯔꯛꯏ, "ꯅꯍꯥꯛ ꯂꯥꯛꯏꯕ꯭ꯔꯣ?" ꯈꯣꯟꯖꯦꯜ ꯊꯣꯛꯅ ꯊꯝꯕꯥꯜꯅ ꯈꯨꯝꯈꯤꯗꯦ꯫ ꯕꯣꯀꯨꯜꯅ ꯃꯆꯥꯅꯨꯄꯥ ꯑꯍꯜ ꯆꯥꯎꯕꯗ ꯍꯪꯂꯛꯏ, "ꯑꯉꯥꯡ ꯑꯗꯣ ꯃꯅꯤꯔꯥ? ꯀꯩꯗꯧꯔꯦ? ꯃꯁꯥ ꯉꯝꯗ꯭ꯔꯕꯣ?" ꯍꯪꯕꯤ, "ꯁꯤꯗ ꯄꯨꯔꯛꯎ꯫ ꯑꯉꯥꯡ ꯑꯗꯣ ꯌꯦꯡꯂꯒ, ꯃꯁꯤꯗꯤ ꯇꯣꯝꯕꯤꯒ ꯃꯁꯛ ꯃꯥꯟꯅꯩꯗ꯫" ꯑꯁꯨꯝꯅ ꯑꯉꯥꯡ ꯄꯝꯕꯤꯔꯝꯃꯤ꯫ ꯀꯔꯝꯕ ꯋꯥꯈꯜꯒꯤ ꯏꯍꯧꯅꯣ, ꯀꯔꯝꯕ ꯊꯤꯉꯝꯗ꯭ꯔꯕ ꯏꯆꯦꯜꯅ ꯅꯝꯈꯥꯏꯗꯨꯅ ꯃꯄꯥ ꯑꯣꯏꯕꯒꯤ ꯊꯃꯣꯏꯅ ꯑꯉꯥꯡ ꯑꯗꯣ ꯄꯝꯈꯤꯕꯅꯣ ꯈꯪꯈꯤꯗꯦ꯫ ꯑꯉꯥꯡ ꯑꯗꯣ ꯀꯣꯜꯂꯤ, ꯆꯨꯞꯂꯤ꯫ ꯇꯥꯔꯝꯗꯥꯏ ꯅꯨꯃꯤꯠꯀꯤ ꯃꯉꯥꯜꯕꯨ ꯑꯍꯤꯡꯒꯤ ꯊꯥꯖꯅ ꯇꯥꯟꯅꯕꯒꯨꯝ ꯑꯣꯏꯕ ꯌꯥꯔꯔꯣꯏꯗꯕ ꯄꯨꯟꯁꯤ ꯂꯩꯄꯨꯟꯒꯤ ꯂꯩꯔꯥꯡꯗ ꯀꯔꯝꯕ ꯑꯉꯥꯎꯕ ꯑꯥꯁꯥ ꯂꯥꯛꯏꯕꯅꯣ? ꯑꯃꯨꯛꯁꯨ ꯑꯉꯥꯡ ꯑꯗꯨꯗ ꯍꯪꯂꯛꯏ, "ꯅꯪꯒꯤ ꯅꯄꯥꯒ ꯅꯃꯥꯒ ꯀꯅꯥꯅ ꯍꯦꯟꯅ ꯅꯨꯡꯁꯤ?" ꯑꯉꯥꯡꯅ ꯈꯨꯝꯃꯤ, "ꯏꯃꯥꯅ꯫" ꯑꯁꯤꯒꯨꯝꯕ ꯗ꯭ꯔꯤꯁ꯭ꯌ ꯑꯁꯦ ꯃꯅꯤꯡꯊꯣꯡꯗꯒꯤ ꯃꯥꯒꯤ ꯅꯨꯄꯤ ꯑꯇꯣꯟꯕꯤ ꯁꯈꯤꯅ ꯎꯈꯤ꯫ ꯃꯊꯟꯇ ꯁꯣꯟꯈꯤ, ꯃꯤꯍꯧꯕꯒ ꯂꯣꯏꯅꯅ, "ꯅꯥꯔꯦꯗ ꯃꯤꯠꯁꯦ!" ꯏꯃꯨꯡꯗ ꯊꯝꯕꯥꯜ ꯆꯪꯂꯛꯏ꯫ "ꯏꯅꯥꯎ ꯂꯩꯕ꯭ꯔꯥ?" ꯊꯝꯕꯥꯜꯒꯤ ꯈꯣꯟꯖꯦꯜ ꯇꯥꯕꯗ ꯁꯈꯤꯅ ꯍꯔꯥꯎ ꯍꯔꯥꯎ ꯀꯧꯔꯛꯏ, "ꯏꯆꯦ ꯂꯥꯛꯂꯕ꯭ꯔꯥ? ꯑꯩ ꯏꯆꯦ ꯂꯥꯛꯀꯗ꯭ꯔꯥ ꯂꯥꯛꯑꯣꯏꯗ꯭ꯔꯥ ꯍꯥꯏꯗꯨꯅ ꯆꯥꯛꯀ ꯊꯣꯡꯗꯗꯅ ꯉꯥꯏꯔꯝꯃꯤꯕꯅꯤ꯫ ꯏꯆꯦ ꯂꯥꯛꯄ ꯅꯨꯡꯉꯥꯏꯔꯦꯗ꯫" ꯑꯁꯨꯝꯅ ꯏꯔꯥꯡ ꯂꯥꯡꯉꯤ꯫ ꯊꯝꯕꯥꯜꯅ ꯄꯨꯔꯛꯄ ꯄꯣꯠꯆꯩ ꯑꯗꯣ ꯎꯕꯗ ꯁꯈꯤꯅ, "ꯀꯩꯗꯧꯅ ꯑꯁꯨꯛ ꯌꯥꯝ ꯄꯨꯔꯛꯏꯕꯅꯣ?" ꯊꯝꯕꯥꯜꯅ, "ꯑꯉꯥꯡꯁꯤꯡ ꯄꯤꯖꯧ ꯀꯕꯣꯛꯁꯦ, ꯑꯩꯗꯤ ꯀꯔꯤꯁꯨ ꯄꯨꯔꯛꯇꯦꯗ꯫ ꯏꯆꯦ, ꯍꯤꯗꯥꯛ ꯍꯥꯜꯂꯨꯈꯤꯒꯦ, ꯊꯛꯁꯤ꯫" ꯃꯈꯣꯏ ꯑꯅꯤ ꯆꯤꯟꯕꯥꯟ ꯊꯣꯡꯗꯗꯤ ꯌꯥꯝꯅ ꯅꯨꯡꯁꯤꯅꯅ ꯄꯣꯛꯃꯤꯟꯅꯕ ꯃꯆꯤꯟ ꯃꯅꯥꯎꯗꯧꯅ ꯅꯨꯡꯁꯤ ꯆꯥꯟꯅꯅ ꯋꯥꯔꯤ ꯁꯥꯏ꯫ ꯃꯈꯣꯏ ꯑꯅꯤꯒꯤ ꯊꯃꯣꯏꯗ ꯃꯔꯣꯜ ꯂꯣꯜꯂꯔꯣꯏꯗꯕ ꯋꯥꯐꯝ ꯀꯌꯥꯁꯨ ꯂꯩꯔꯝꯕ ꯌꯥꯏ꯫ ꯊꯝꯕꯥꯜꯅ ꯌꯦꯡꯉꯤ, ꯆꯥꯎꯔꯕ ꯌꯨꯝꯖꯥꯎ ꯀꯥ ꯇꯔꯦꯠ ꯑꯗꯣ꯫ ꯌꯨꯝꯖꯥꯎ ꯑꯗꯣ ꯁꯥꯕꯗ ꯃꯥꯒꯤ ꯍꯨꯃꯥꯡꯃꯜ ꯌꯥꯎꯈ꯭ꯔꯕꯅꯤ꯫ ꯑꯗꯨꯇ ꯅꯠꯇꯅ ꯌꯨꯝ ꯑꯗꯨꯒꯤ ꯃꯕꯦꯝꯃ ꯑꯣꯏꯗꯨꯅ ꯆꯍꯤ 10 ꯍꯦꯟꯅ ꯂꯩꯔꯝꯂꯕꯅꯤ꯫ ꯃꯅꯦꯝ ꯃꯀꯨꯒꯤ ꯍꯥꯏꯕ ꯏꯟꯕꯤ ꯑꯃ ꯑꯣꯏꯖꯔꯗꯨꯅ꯫ ꯑꯗꯨꯕꯨ ꯃꯇꯝ ꯑꯗꯣ ꯃꯪꯂ ꯇꯥꯏꯕꯪꯂ ꯃꯐꯝ ꯈꯪꯈꯤꯗꯦ꯫ ꯆꯍꯤ 10ꯒꯤ ꯃꯇꯨꯡꯗ ꯉꯁꯤꯅ ꯌꯨꯝ ꯑꯁꯤꯗ ꯆꯪꯂꯛꯄ ꯑꯍꯥꯟꯕ ꯅꯨꯃꯤꯠꯅꯤ꯫ ꯃꯆꯥꯁꯤꯡꯕꯨ ꯎꯅꯕ, ꯃꯆꯥꯅꯤꯄꯥ ꯑꯍꯜ ꯆꯥꯎꯕꯒꯤ ꯂꯨꯍꯣꯡꯕꯒꯤꯗꯃꯛꯇ ꯂꯥꯛꯄꯅꯤ꯫ ꯃꯃꯥ ꯑꯣꯏꯕꯤꯒꯤ ꯊꯃꯣꯏꯅ ꯃꯆꯥꯕꯨ ꯀꯥꯎꯉꯝꯗꯕ ꯍꯥꯏꯕ ꯑꯁꯤ ꯂꯩꯔꯝꯗ꯭ꯔꯕꯗꯤ ꯃꯍꯥꯛ ꯃꯐꯝ ꯑꯁꯤꯗ ꯂꯥꯛꯈꯤꯒꯗ꯭ꯔꯥ? ꯂꯥꯛꯂꯝꯂꯣꯏꯗꯕꯅꯤ꯫ ꯂꯩꯃꯟ ꯆꯜꯂꯕꯤ ꯂꯩꯔꯥꯡꯅ ꯑꯌꯨꯛꯀꯤ ꯃꯥꯂꯪꯗ ꯅꯤꯡꯈꯥꯏꯔꯕꯤ ꯊꯝꯕꯥꯜꯒꯤ ꯊꯃꯣꯏꯅꯤ꯫ ꯃꯐꯝ ꯑꯁꯤꯗꯗꯤ ꯉꯥꯏꯍꯥꯛ ꯄꯨꯡꯒꯣꯏ ꯅꯤꯡꯁꯤꯡꯉꯤ꯫ ꯅꯨꯡꯁꯤ ꯆꯥꯟꯅꯅ ꯂꯩꯃꯤꯟꯅꯔꯝꯕ ꯃꯥꯒꯤ ꯑꯍꯥꯟꯕ ꯃꯄꯨꯔꯣꯏꯕ, ꯊꯥꯔꯤꯕ ꯐꯃꯨꯡ ꯄꯔꯦꯡ, ꯎꯄꯨ, ꯃꯥꯏꯈꯜ, ꯐꯤꯌꯥꯅꯆꯤꯡꯕ ꯄꯨꯝꯅꯃꯛ꯫ ꯑꯃꯨꯛꯁꯨ ꯃꯄꯨꯛꯅꯤꯡꯗ ꯏꯀꯥꯏ ꯅꯨꯡꯁꯤ ꯌꯥꯅꯕꯅ ꯌꯨꯝ ꯑꯗꯨꯗ ꯉꯥꯏꯍꯥꯛꯇ ꯂꯩꯕ ꯉꯝꯂꯝꯗꯦ꯫ ꯃꯇꯝ ꯑꯃꯗ ꯃꯍꯥꯛꯅ ꯐꯝꯂꯤꯕ ꯀꯥ ꯑꯗꯨꯃꯛꯇꯗ ꯃꯍꯥꯛꯅ ꯕꯤꯗꯥꯏꯒꯤ ꯋꯥꯉꯥꯡꯅ ꯍꯥꯏꯈꯤꯕ, "ꯑꯩꯍꯥꯛ ꯑꯁꯦ ꯅꯤꯄꯥꯅ ꯄꯥꯝꯕꯤꯗ꯭ꯔꯕ ꯅꯨꯄꯤ ꯍꯥꯏꯕꯗꯨ ꯑꯣꯏꯔꯕꯅꯤ꯫ ꯆꯠꯆꯔꯒꯦ꯫" ꯕꯣꯀꯨꯜꯅ ꯈꯨꯝꯈꯤ, "ꯅꯍꯥꯛꯄꯨ ꯀꯥꯏꯅꯒꯦ ꯈꯟꯗ꯭ꯔꯤ, ꯆꯠꯈꯤꯕ ꯌꯥꯗꯦ꯫ ꯅꯍꯥꯛꯅ ꯄꯥꯝꯖꯕ ꯅꯨꯄꯤ ꯑꯗꯣ ꯀꯧꯁꯤꯟꯗꯨꯅ ꯊꯝꯕꯤꯌꯨ꯫ ꯑꯩꯗꯤ ꯑꯅꯤ ꯂꯣꯟꯕ ꯄꯥꯝꯖꯗꯦ꯫" "ꯆꯠꯈꯤꯕ ꯌꯥꯗꯦ, ꯆꯠꯈꯤꯕ ꯌꯥꯗꯦ" ꯍꯥꯏꯅ ꯀꯟꯅ ꯂꯥꯎꯔꯛꯏ꯫ ꯉꯁꯤꯁꯨ ꯑꯀꯟꯕ ꯈꯣꯟꯖꯦꯜ ꯑꯁꯦ ꯃꯥꯒꯤ ꯅꯥꯀꯣꯡꯗ ꯕ꯭ꯔꯖꯅ ꯇꯥꯕꯒꯨꯝ ꯇꯥꯔꯤ꯫ ꯃꯍꯥꯛꯀꯤ ꯋꯥꯈꯜꯒꯤ ꯃꯪꯂꯥꯟ ꯑꯁꯦ ꯂꯣꯏꯔꯛꯄꯗ ꯈꯣꯟꯖꯦꯜ ꯑꯃꯁꯨ ꯇꯥꯔꯛꯂꯦ꯫ ꯕꯣꯀꯨꯜꯅ, "ꯃꯅꯤ, ꯅꯃꯥ ꯑꯥꯗ ꯂꯩꯔꯦ, ꯏꯃꯨꯡꯗ ꯆꯪꯉꯨ꯫" ꯃꯈꯨꯠ ꯊꯤꯜꯂꯗꯨꯅ ꯑꯉꯥꯡ ꯑꯗꯨꯗ ꯍꯥꯏꯔꯛꯏ꯫ ꯈꯪꯍꯧꯗꯅ ꯊꯝꯕꯥꯜꯁꯨ ꯕꯣꯀꯨꯜꯗ ꯑꯈꯥꯕ ꯃꯤꯠꯌꯦꯡꯅ ꯌꯦꯡꯊꯣꯛꯎꯏ꯫ ꯃꯍꯥꯛꯀꯤ ꯁꯥꯊꯤꯕ ꯃꯤꯠꯌꯦꯡ ꯑꯁꯦ ꯕꯣꯀꯨꯜꯅ ꯀꯔꯤ ꯈꯜꯂꯝꯒꯗꯕꯅꯣ ꯍꯥꯏꯕꯗꯤ ꯈꯪꯗꯦ꯫ ꯑꯗꯨꯕꯨ ꯊꯝꯕꯥꯜꯒꯤ ꯏꯀꯥꯏ ꯅꯨꯡꯁꯤ ꯌꯥꯅꯕ ꯋꯥꯔꯧ ꯆꯥꯎꯕ ꯃꯥꯏꯊꯣꯡ ꯑꯗꯣ ꯅꯤꯄꯥ ꯑꯣꯏꯕꯅ ꯈꯪꯐꯝ ꯊꯣꯛꯏ꯫ ꯃꯍꯥꯛ ꯌꯨꯝ ꯑꯁꯤꯒꯤ ꯁꯥꯒꯩꯒꯤ ꯃꯧ ꯑꯣꯏꯗꯨꯅ ꯂꯩꯔꯝꯕꯅꯤ꯫ ꯑꯣꯏꯔꯔꯣꯏꯗꯕ ꯄꯨꯟꯁꯤꯗ ꯃꯌꯥꯏ ꯀꯥꯔꯕ ꯏꯔꯥꯡ ꯑꯃ ꯂꯥꯛꯏꯕꯁꯦ ꯑꯣꯟꯊꯣꯛꯄꯅꯤ꯫ ꯑꯇꯣꯟꯕꯤ ꯑꯣꯏꯔꯤꯕ ꯁꯈꯤꯗꯣ ꯉꯁꯤꯗꯤ ꯆꯠꯄꯗ ꯈꯨ ꯈꯨ ꯀꯥꯝꯃꯤ꯫ ꯁꯍꯨꯝ ꯆꯦꯟꯅ ꯆꯠꯂꯤ, ꯐꯤ ꯐꯤ ꯀꯥꯝꯕꯒꯨꯝ ꯇꯧꯏ꯫ ꯃꯆꯥꯅꯨꯄꯥ ꯑꯍꯜ ꯂꯨꯍꯣꯡꯕ ꯂꯥꯛꯄꯅꯤ꯫ 1000 ꯍꯥꯏꯖꯗꯨꯅꯁꯨ ꯍꯟꯅ ꯐꯥꯎꯕ ꯃꯥꯏ ꯑꯣꯜꯂꯛꯂꯔꯣꯏꯗꯕ ꯊꯝꯕꯥꯜꯅꯤ꯫ ꯑꯗꯨꯕꯨ ꯂꯣꯅꯕꯤ ꯅꯨꯄꯤꯒꯤ ꯇꯝꯊꯤꯕ ꯋꯥꯈꯜꯁꯦ ꯀꯗꯥꯏꯗꯒꯤ ꯂꯥꯛꯏꯕꯅꯣ? ꯃꯄꯨꯛꯅꯤꯡꯒꯤ ꯋꯥꯁꯦ ꯁꯈꯤꯅ ꯈꯣꯟꯖꯦꯜ ꯊꯣꯛꯅ ꯄ꯭ꯔꯃꯥꯜ ꯑꯣꯏꯅ ꯋꯥ ꯉꯥꯡꯊꯣꯔꯛꯂꯤ꯫ "ꯆꯥꯛꯇꯤ ꯂꯣꯏꯔꯦ, ꯆꯥꯒꯦ ꯆꯥꯁꯅꯨ, ꯆꯥꯔꯣꯏ ꯇꯣꯛꯁꯅꯨ꯫ ꯃꯤꯒꯤ ꯁꯦꯕꯥꯒ ꯇꯧꯖꯕ ꯍꯩꯖꯗꯦ꯫" ꯋꯥꯍꯩ ꯑꯁꯦ ꯊꯝꯕꯥꯜꯅ ꯇꯥꯊꯣꯛꯈ꯭ꯔꯦ꯫ ꯃꯍꯥꯛ ꯍꯟꯗꯛꯇꯤ ꯃꯐꯤ ꯍꯣꯡꯗꯨꯅ ꯆꯠꯂꯁꯤꯔꯥ ꯈꯟꯈ꯭ꯔꯦ꯫ ꯑꯗꯨꯕꯨ ꯃꯄꯨꯛꯅꯤꯡꯗ ꯈꯜꯂꯤ, "ꯏꯆꯥꯁꯤꯡꯅ ꯌꯥꯝꯅ ꯅꯨꯡꯉꯥꯏꯈ꯭ꯔꯔꯣꯏꯗ꯭ꯔꯥ?" ꯅꯨꯡꯊꯤꯜ ꯅꯨꯃꯤꯗꯥꯡꯋꯥꯏꯔꯝ ꯑꯗꯣ ꯊꯝꯕꯥꯜ ꯃꯐꯤ ꯃꯔꯣꯜ ꯁꯦꯠꯄ ꯂꯣꯏꯔꯦ꯫ ꯃꯍꯥꯛ ꯕꯣꯀꯨꯜꯗ ꯀꯔꯤꯒꯨꯝꯕ ꯋꯥ ꯑꯃꯠꯇ ꯍꯥꯏꯔꯝꯗꯅ ꯆꯠꯄꯗꯤ ꯐꯖꯗꯕ꯭ꯔꯥ ꯈꯜꯂꯤ꯫ ꯑꯗꯨꯕꯨ ꯋꯥꯐꯝ ꯑꯃ ꯍꯧꯗꯣꯛꯅꯕ ꯃꯆꯥꯛ ꯂꯩꯇ꯭ꯔꯤ꯫ ꯃꯥꯡꯒꯣꯜꯗ ꯐꯝꯂꯤꯕ ꯕꯣꯀꯨꯜꯕꯨ ꯌꯦꯡꯂꯒ ꯊꯝꯕꯥꯜꯅ ꯃꯆꯥ ꯃꯅꯤꯗ ꯏꯟꯁꯤꯜꯂꯤ꯫ "ꯕꯕꯥ ꯆꯠꯂꯒꯦ ꯍꯥꯏꯌꯨꯗꯅ꯫" ꯑꯉꯥꯡ ꯑꯗꯨꯅ ꯃꯃꯥꯒꯤ ꯋꯥꯍꯩ ꯑꯗꯨꯁꯨ ꯍꯥꯏꯕꯤꯗ꯭ꯔꯦ꯫ ꯊꯝꯕꯥꯜꯅ ꯑꯃꯨꯛꯇꯪ ꯀꯧꯒꯦ ꯍꯥꯏꯕꯕꯨꯗꯤ ꯀꯧꯔꯦꯗꯅ ꯃꯄꯨꯛꯅꯤꯡꯗ ꯈꯟꯖꯩ꯫ ꯁꯈꯤꯗ ꯁꯤꯟꯅꯔꯝꯃꯤ, "ꯏꯅꯥꯎ, ꯆꯠꯂꯒꯦ꯫" "ꯏꯆꯦ, ꯆꯠꯂꯒꯦꯔꯥ?" ꯊꯝꯕꯥꯜꯅ ꯁꯤꯟꯅꯖꯩ, "ꯅꯆꯥꯁꯤꯡꯁꯦ ꯋꯥꯔꯛꯎꯀꯣ꯫" ꯋꯥꯍꯩꯁꯤꯡꯁꯤ ꯍꯥꯏꯔꯝꯂꯒ ꯊꯣꯔꯛꯂꯦ꯫ ꯃꯆꯥꯁꯤꯡꯅ ꯊꯝꯕꯥꯜꯕꯨ ꯊꯤꯟꯗꯣꯛꯏ꯫ ꯊꯥꯞꯅ ꯕꯣꯀꯨꯜꯁꯨ ꯊꯤꯟꯗꯣꯛꯄ ꯎꯏ꯫ ꯊꯝꯕꯥꯜꯗꯤ ꯃꯆꯥꯁꯤꯡꯕꯨ ꯅꯨꯡꯁꯤꯖꯗꯨꯅ ꯏꯪꯂꯕ ꯏꯄꯥꯛꯇ ꯅꯤꯡꯊꯤꯅ ꯁꯥꯠꯄ ꯉꯝꯈꯤꯗ꯭ꯔꯦ꯫ ꯂꯥꯝꯕ ꯐꯪꯗ꯭ꯔꯕ, ꯈꯪꯍꯧꯗ꯭ꯔꯕ ꯋꯥꯈꯜ ꯑꯃꯅ ꯑꯆꯧꯕ ꯏꯊꯛ ꯏꯄꯣꯝ ꯑꯣꯏꯔꯗꯨꯅ ꯑꯃꯨꯛ ꯑꯃꯨꯛ ꯐꯨꯖꯤꯜꯂꯛꯏ꯫ ꯃꯄꯨꯛꯅꯤꯡꯗ ꯈꯜꯂꯛꯏ, "ꯀꯔꯤ ꯅꯨꯡꯒꯤ ꯆꯠꯂꯨꯔꯤꯕꯅꯣ?"